ꯁꯦꯡꯇꯣꯛꯆꯕ ꯃꯌꯥꯝ ꯑꯩ ꯁꯦꯡꯇꯣꯛꯆꯕ ꯀꯥꯟꯅ ꯑꯩꯅ ꯃꯤꯡꯖꯦꯜꯗꯣ ꯁꯦꯡꯉꯨ ꯍꯥꯏꯕ ꯅꯠꯇ꯭ꯔꯣ ꯅꯉꯣꯟꯗ ꯌꯥꯅꯤ ꯁꯦꯡꯇꯣꯛꯆꯒꯦ ꯃꯌꯥꯝ ꯑꯩ ꯁꯦꯡꯇꯣꯛꯆꯕ ꯃꯤꯡꯖꯦꯜ ꯊꯣꯡꯅꯥꯎ ꯃꯤꯡꯖꯦꯜꯁꯦ ꯁꯦꯡꯇꯣꯛꯆꯕ ꯍꯣꯏ ꯍꯣꯏ ꯆꯦꯔꯪꯗꯨꯅ ꯅꯠꯇꯦ ꯐꯤꯗꯨꯅ ꯀꯣ ꯐꯤꯗꯨꯅ ꯇꯧꯕꯅꯤꯅ ꯄꯛꯇ꯭ꯔꯤꯉꯩꯗ ꯐꯤꯅ ꯇꯧꯒꯦ ꯌꯥꯅꯤ ꯇꯥꯃꯣ ꯐꯤꯅ ꯁꯦꯡꯇꯣꯛꯆꯕ ꯊꯣꯡꯅꯥꯎ ꯁꯦꯡꯇꯣꯛꯆꯕ ꯁꯦꯡꯇꯣꯛꯄ ꯑꯃꯨꯛꯁꯨ ꯇꯧꯔꯦ ꯁꯦꯡꯒꯗ ꯋꯥꯠꯂꯤ ꯐꯃꯨꯡꯗꯣ ꯈꯔ ꯁꯦꯡꯇꯣꯛꯎ ꯑꯩ ꯍꯥꯀꯠꯆꯩ ꯀꯣ ꯁꯦꯡꯇꯣꯛ ꯑꯃꯨꯛꯀꯁꯨ ꯁꯦꯡꯇꯣꯛꯆꯕ ꯃꯌꯥꯝ ꯑꯩꯁꯦ ꯍꯟꯗꯛꯁꯦ ꯗꯥꯎ ꯌꯥꯝ ꯌꯥꯗꯦꯕꯀꯣ ꯃꯤꯁꯦ ꯐꯨꯗ ꯀꯨꯏꯔꯦ ꯀꯣ ꯐꯃꯨꯡ ꯁꯦꯡꯇꯣꯛꯑ ꯑꯃꯨꯛꯁꯨ ꯁꯦꯡꯇꯣꯛꯆꯕ ꯍꯥꯏꯌꯦ ꯀꯣ ꯑꯗꯨꯅ ꯅꯪ ꯁꯣꯏꯔꯣꯏ ꯀꯣ ꯁꯨꯔꯛꯀꯅꯤ ꯁꯠ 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 ꯁꯦꯡꯇꯣꯛ ꯌꯥꯅꯤ ꯌꯥꯅꯤ ꯃꯌꯥꯝ ꯑꯩ ꯁꯦꯡꯇꯣꯛꯑꯦꯕꯀꯣ ꯐꯖꯅ ꯁꯦꯡꯇꯣꯛꯄꯅꯦ ꯐꯃꯨꯡꯁꯤꯁꯨꯀꯣ ꯍꯥꯒꯠꯆꯃꯟꯅ ꯁꯦꯡꯇꯣꯛꯄ ꯍꯥꯏꯇꯥꯔꯦꯀꯣ ꯃꯣꯝꯄꯥꯛ ꯐꯤꯔꯣꯜ ꯀꯩꯀꯥ ꯂꯣꯏ ꯁꯦꯡꯇꯣꯛꯑꯦ ꯂꯣꯏ ꯁꯦꯡꯇꯣꯛ ꯂꯣꯏꯔꯦ ꯉꯁꯤꯒꯤꯗꯤ ꯅꯨꯡꯉꯥꯏꯅ ꯇꯨꯝꯃꯅꯤ ꯍꯧꯖꯤꯛꯇꯤ ꯐꯃꯨꯡ ꯐꯥꯅꯨꯡꯁꯦ ꯃꯥꯅ ꯁꯦꯡꯇꯣꯛꯄ ꯂꯣꯏꯔꯝꯃꯦ ꯑꯗꯨꯅ ꯍꯧꯖꯤꯛ ꯀꯃꯥꯏꯅ ꯇꯧꯅꯤ ꯐꯃꯨꯡꯁꯤꯗ ꯇꯨꯝꯃꯒꯦ ꯃꯥ ꯌꯥꯝ ꯆꯤꯛꯄ ꯍꯥꯒꯠꯆꯕꯀꯣ ꯑꯗꯨꯅ ꯑꯩ ꯁꯦꯡꯇꯣꯛꯍꯟꯕ ꯍꯥꯏꯇꯥꯔꯦ ꯃꯥ ꯆꯤꯛꯑꯗꯤ ꯃꯣꯟ ꯁꯦꯡꯗꯣꯛꯄꯤꯌꯨ ꯃꯌꯥꯝ ꯀꯣ ꯃꯣꯟꯗꯣ ꯁꯦꯡꯗꯣꯛꯄꯗ ꯐꯠꯇ ꯇꯥꯔꯒꯗꯤ ꯃꯣꯟꯗꯣ ꯃꯩ ꯊꯣꯛꯑꯦ ꯊꯥꯗꯣꯛꯄ ꯑꯗꯒꯤ ꯎꯄꯨ ꯑꯩꯈꯣꯏ ꯐꯃꯨꯡ ꯀꯩꯀꯥꯁꯤꯁꯨ ꯁꯨꯝ ꯍꯦꯟꯖꯜꯂꯛꯑꯒꯗꯤ ꯑꯩꯈꯣꯏ ꯍꯥꯒꯠꯆꯕ ꯈꯣꯠꯄ ꯍꯦꯟꯖꯜꯂꯛ ꯇꯥꯔꯒꯗꯤ ꯑꯗꯨꯅ ꯀꯃꯥꯏꯅ ꯇꯧꯅꯤ ꯍꯥꯏꯕ ꯊꯥꯡꯇꯣꯛꯑꯒ ꯄꯨꯈ꯭ꯔꯤꯗ ꯊꯣꯛꯑꯦ ꯂꯪꯊꯈꯤꯕ ꯀꯣ ꯑꯗꯨꯃꯨꯛ ꯁꯝꯕ ꯂꯩꯇꯦ ꯃꯥꯒꯨꯝꯕ ꯍꯥꯒꯠꯆꯕꯒꯨꯝꯕ ꯇꯧ ꯇꯥꯔꯒꯗꯤ ꯁꯤꯅ ꯑꯔꯣꯏꯕ ꯄꯥꯝꯕꯩ ꯈ꯭ꯋꯥꯏꯗꯒꯤ ꯐꯕ ꯍꯥꯏꯇꯥꯔꯒꯗꯤ ꯁꯨꯃꯥꯏꯅ ꯇꯧꯕ ꯑꯩ ꯌꯥꯔꯒꯅ ꯁꯤꯡꯖꯪ ꯊꯣꯛ ꯈꯥꯏꯗꯣꯛꯄ ꯐꯃꯨꯡꯁꯤꯀꯣ ꯑꯗꯨꯒ ꯉꯥꯅꯨꯗꯣ ꯌꯦꯟ ꯑꯃ ꯊꯣꯛꯑꯦ ꯊꯣꯡꯗꯣꯛꯄ ꯁꯤꯅ ꯑꯩꯅ ꯍꯥꯏꯅꯤꯡꯉꯤꯁꯤ ꯉꯁꯤꯒꯤꯗꯤ ꯑꯩ ꯐꯃꯨꯡꯁꯤꯗ ꯇꯨꯝꯃꯒꯦ ꯃꯌꯥꯝ ꯋꯥꯔꯧꯕꯤꯔꯣꯏ ꯒꯨꯗ ꯅꯥꯏꯠ ꯁꯤꯛꯁꯤ ꯗ꯭ꯔꯤꯝ ꯅꯠꯇꯦ ꯁꯣꯏꯔꯦ ꯁ꯭ꯋꯤꯠ ꯗ꯭ꯔꯤꯝ ꯍꯥꯏꯕꯅꯦꯍꯦ ꯁꯥꯎ ꯌꯥꯗꯦ ꯑꯗꯨ ꯃꯌꯥꯝ ꯑꯩ ꯀꯩꯅꯣꯝꯇꯪꯒ ꯁꯦꯡꯇꯣꯛꯆꯔꯝꯒꯦ ꯑꯩ ꯁꯦꯡꯇꯣꯛꯆꯒꯦ ꯑꯩꯁꯨ ꯑꯝꯇꯪ ꯀꯣ ꯀꯩ ꯍꯥꯏꯇꯥꯔꯦ ꯀꯥꯡ ꯆꯤꯛ ꯇꯥꯔꯒꯗꯤ ꯀꯥꯡꯒꯟ ꯌꯥꯎꯗ꯭ꯔꯒꯁꯨ ꯀꯣ ꯑꯗꯨ ꯂꯩꯗꯅ ꯃꯌꯥꯝ ꯒꯨꯗ ꯅꯥꯏꯠ ꯀꯣ ꯒꯨꯗ ꯅꯥꯏꯠꯁꯦ ꯐꯩꯗ ꯁꯤ ꯊꯥꯕꯤꯌꯨ ꯑꯗꯒꯤ ꯒꯨꯗ ꯅꯥꯏꯠꯁꯦ ꯍꯦꯟꯅ ꯆꯨꯔꯅꯤꯗꯅ ꯁꯤꯗꯩꯁꯤꯗ ꯑꯗꯨ ꯃꯩ ꯆꯥꯛꯑꯅꯤꯅ ꯃꯩꯗꯣ ꯐꯨꯔ ꯃꯨꯠꯊꯠꯂꯅꯤꯅ ꯑꯗꯨꯒ ꯃꯩꯇꯥꯂꯣꯏ ꯉꯥꯡꯉꯒ ꯃꯇꯣꯟꯗꯣ ꯉꯥꯡ ꯂꯩꯔꯅꯦꯕꯀꯣ ꯍꯣꯏ ꯗꯨꯛ ꯊꯥꯕꯗꯨꯅ ꯃꯩꯈꯨ ꯋꯪ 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 ꯀꯥꯔꯛꯑꯅꯦꯕ ꯀꯥꯡ ꯃꯈꯥꯗ ꯏꯟꯁꯤꯜꯂꯣ ꯀꯥꯡ ꯃꯈꯥꯗ ꯏꯟꯁꯤꯟꯕꯗ ꯀꯥꯡ ꯆꯤꯛꯄ ꯑꯣꯏꯇꯥꯔꯒꯗꯤ ꯁꯣꯝꯅ ꯐꯃꯨꯡ ꯃꯅꯨꯡꯗ ꯊꯥꯕꯤꯔꯣ ꯐꯃꯨꯡ ꯃꯣꯟ ꯃꯌꯥꯗ ꯊꯥꯕ ꯍꯥꯏꯇꯥꯔꯦ ꯑꯗꯣ ꯊꯥꯒꯗꯕ ꯈꯤꯟꯒꯗꯕ ꯄꯣꯠꯁꯤꯅ ꯑꯃꯨꯛ ꯀꯃꯥꯏꯅ ꯇꯧꯒꯦ ꯒꯨꯗ ꯅꯥꯏꯠ ꯕꯣꯛꯁ ꯃꯅꯨꯡꯗꯨꯗꯅꯦ ꯀꯩꯅꯣ ꯀꯦꯟꯗꯜ ꯑꯩꯈꯣꯏꯒꯤ ꯀꯦꯟꯗꯜ ꯏꯁꯇꯦꯜ ꯅꯠꯇꯦ ꯁꯣꯏꯔꯦ ꯒꯨꯗ ꯅꯥꯏꯠ ꯏꯁꯇꯦꯜ ꯑꯃ ꯌꯥꯎꯕꯅꯦꯕꯀꯣ ꯑꯗꯨꯃꯥꯏꯅ ꯊꯤꯟꯖꯜꯂꯒ ꯊꯥꯕꯤ ꯇꯥꯔꯦ ꯃꯌꯥꯝ ꯋꯥꯔꯧꯕꯤꯔꯣꯏ ꯀꯣ ꯁꯥꯎ ꯌꯥꯗꯦ ꯃꯌꯥꯝꯅꯕꯨꯗꯤ ꯑꯩꯁꯦ ꯃꯤꯁꯦ ꯃꯤꯅꯕꯨꯗꯤ ꯑꯩꯁꯦ ꯉꯥꯎꯋꯦ ꯍꯥꯏꯌꯦꯕꯀꯣ ꯅꯣꯡ ꯐꯥꯗꯣꯛ ꯑꯩꯅ ꯌꯨ ꯉꯥꯎꯔ ꯆꯠꯆꯕꯅꯦꯕ ꯂꯝꯕꯤꯗ ꯑꯗꯨ ꯃꯣꯏ ꯉꯥꯎꯋꯦ ꯑꯩꯅ ꯍꯥꯏꯕꯗꯤ ꯑꯩ ꯉꯥꯎꯒꯦꯅ ꯆꯠꯆꯕ ꯅꯠꯇꯦꯕ ꯑꯩ ꯅꯣꯡ ꯐꯥꯗꯣꯛ ꯏꯆꯝ ꯆꯝꯅ ꯌꯨ ꯊꯛꯆꯕꯅꯦꯕꯀꯣ ꯑꯩꯅ ꯉꯥꯎꯔꯨꯕꯗꯤ ꯅꯠꯇꯦ ꯌꯨꯗꯨꯅ ꯉꯥꯎꯁꯜꯂꯛꯄꯅꯦꯕ ꯁꯤꯅꯤꯗ ꯑꯩꯅ ꯍꯥꯏꯅꯤꯡꯉꯤꯁꯦ ꯃꯌꯥꯝꯁꯨ ꯑꯗꯨꯃꯥꯏꯅ ꯇꯧꯕ ꯌꯥꯎꯕꯤꯕ꯭ꯔꯣ ꯑꯗꯣ ꯌꯥꯎ ꯇꯥꯔꯒꯗꯤ ꯑꯗꯨꯃꯥꯏꯅ ꯇꯧꯕ ꯀꯥꯡꯕꯨ ꯌꯥꯎ ꯇꯥꯔꯒꯗꯤꯀꯣ ꯃꯌꯥꯝ ꯂꯩꯗꯅ ꯀꯣ ꯑꯩ ꯚꯤꯗꯤꯑꯣ ꯌꯦꯡ ꯇꯥꯔꯒꯗꯤ ꯌꯦꯡꯁꯤꯜꯂꯣ ꯑꯗꯨꯒ ꯁꯕꯁꯀ꯭ꯔꯥꯏꯕ ꯇꯧꯕꯗꯨ ꯀꯥꯎꯅꯤ ꯃꯌꯥꯝ ꯀꯣ ꯑꯩꯅ ꯑꯩꯁꯦ ꯋꯥꯔꯧꯕ ꯌꯥꯗꯦ ꯉꯁꯤꯗꯤ ꯑꯩ ꯂꯣꯏꯁꯤꯜꯂꯒꯦ